ꯃꯌꯥꯝꯕꯨ ꯔꯃꯨꯛ ꯇ꯭ꯌꯨꯕꯀꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯃꯌꯥꯝꯒꯤꯗꯃꯛ ꯄꯨꯖꯔꯛꯂꯤꯕ ꯐꯨꯡꯒꯥ ꯋꯥꯔꯤ ꯑꯁꯤꯒꯤ ꯃꯃꯤꯡꯗꯤ ꯂꯨꯈ꯭ꯔꯥꯕꯤ ꯃꯆꯥ ꯈꯝꯕ꯫ ꯂꯧꯕꯤꯔꯁꯤ ꯂꯨꯈ꯭ꯔꯥꯕꯤ ꯃꯆꯥ ꯈꯝꯕ꯫ ꯃꯊꯥꯏ ꯊꯥꯏꯅ ꯃꯃꯥꯡꯉꯩꯗ ꯈꯝꯕ ꯀꯧꯕ ꯂꯨꯈ꯭ꯔꯥꯕꯤ ꯃꯆꯥ ꯑꯃ ꯂꯩꯔꯝꯃꯤ꯫ ꯈꯝꯕꯅ ꯑꯍꯟ ꯑꯣꯏꯔꯕ ꯃꯃꯥꯕꯨ ꯑꯋꯥꯠꯄ ꯑꯃꯠꯇ ꯂꯩꯇꯅ ꯊꯝꯕꯤꯔꯝꯃꯤ꯫ ꯈꯝꯕ ꯃꯊꯧꯅꯥ ꯃꯔꯤꯡꯖꯦꯜ ꯂꯩꯕ ꯅꯨꯄꯥꯅꯤ꯫ ꯈꯨꯟꯗꯨꯗ ꯂꯩꯕ ꯃꯤ ꯈꯨꯗꯤꯡꯃꯛ ꯁꯨꯕ ꯅꯣꯝꯕ ꯑꯃꯠꯇ ꯇꯟꯗꯦ꯫ ꯃꯁꯥꯒꯤ ꯏꯪꯈꯣꯜꯗ ꯃꯅꯥ ꯃꯁꯤꯡ ꯊꯥꯗꯨꯅ ꯂꯧꯁꯤꯡ ꯎꯗꯨꯅ ꯋꯥꯠꯇ ꯄꯥꯗꯅ ꯈꯨꯟꯗꯨ ꯌꯥꯝꯅ ꯅꯨꯡꯉꯥꯏꯅ ꯂꯩꯔꯝꯃꯤ꯫ ꯈꯝꯕ ꯅꯣꯡꯃ ꯎꯃꯪꯗ ꯁꯤꯡ ꯆꯟꯕ ꯆꯠꯂꯝꯃꯤ꯫ ꯃꯍꯥꯛꯅ ꯎ ꯌꯥꯜꯂꯤꯉꯩꯗ ꯅꯨꯄꯤ ꯑꯃꯅ ꯀꯞꯇꯨꯅ ꯃꯥꯕꯨ ꯑꯃꯨꯛꯇ ꯀꯟꯕꯤꯌꯨ ꯍꯥꯏꯅ ꯂꯥꯎꯕ ꯇꯥꯔꯝꯃꯤ꯫ ꯈꯣꯟꯖꯦꯜ ꯑꯗꯨ ꯃꯥꯒꯤ ꯃꯅꯥꯛꯇ ꯑꯁꯨꯝ ꯅꯛꯁꯤꯜꯂꯛꯂꯝꯃꯤ꯫ ꯅꯨꯄꯤ ꯑꯗꯨꯅ ꯂꯥꯎꯕꯒꯤ ꯈꯣꯟꯖꯦꯜꯗ ꯅꯠꯇꯅ ꯀꯩ ꯑꯃꯅ ꯉꯪꯕꯒꯤ ꯈꯣꯟꯖꯦꯜꯁꯨ ꯇꯥꯔꯝꯃꯤ꯫ ꯃꯥꯅ ꯈꯣꯟꯖꯦꯜ ꯑꯗꯨꯒꯤ ꯃꯥꯏꯀꯩ ꯇꯝꯅ ꯆꯦꯟꯁꯤꯜꯂꯨꯕꯗ ꯅꯨꯄꯤ ꯑꯃ ꯀꯩꯅ ꯆꯥꯒꯗꯕꯒꯤ ꯇꯧꯗꯨꯅ ꯂꯩꯔꯝꯃꯤ꯫ ꯃꯍꯥꯛꯅ ꯈꯣꯡꯂꯩ ꯊꯨꯅ ꯆꯦꯟꯁꯤꯟꯗꯨꯅ ꯀꯩ ꯑꯗꯨꯕꯨ ꯍꯥꯠꯂꯝꯃꯤ꯫ ꯅꯨꯄꯤ ꯑꯗꯨ ꯈꯨꯟ ꯑꯗꯨꯒꯤ ꯅꯤꯡꯊꯧ ꯃꯆꯥꯅꯨꯄꯤ ꯔꯥꯖꯀꯨꯃꯥꯔꯤ ꯇꯝꯐꯥ ꯑꯣꯏꯔꯝꯂꯦ꯫ ꯃꯍꯥꯛꯅ ꯔꯥꯖꯀꯨꯃꯥꯔꯤꯗ ꯑꯁꯨꯝꯅ ꯍꯪꯂꯝꯃꯤ, "ꯎꯃꯪ ꯑꯁꯤꯗ ꯀꯅꯥꯁꯨ ꯌꯥꯎꯗꯅ ꯅꯇꯣꯝꯇ ꯂꯥꯛꯂꯤꯕ ꯀꯔꯤꯒꯤꯅꯣ?" ꯔꯥꯖꯀꯨꯃꯥꯔꯤ ꯑꯗꯨꯅ ꯍꯥꯏꯔꯛꯏ, "ꯑꯩ ꯏꯇꯣꯝꯇ ꯂꯥꯛꯄ ꯅꯠꯇꯦ, ꯏꯅꯥꯏꯁꯤꯡꯒ ꯂꯣꯏꯅꯅ ꯂꯥꯛꯄꯅꯤ꯫ ꯀꯩ ꯑꯁꯤꯅ ꯇꯥꯟꯅꯔꯛꯄꯗꯒꯤ ꯊꯋꯥꯏ ꯍꯤꯡꯅꯕ ꯃꯣꯏꯁꯨ ꯂꯣꯏꯅ ꯆꯦꯟꯅꯈ꯭ꯔꯦ꯫ ꯃꯈꯣꯏ ꯈꯔ ꯑꯃꯁꯨ ꯀꯩ ꯑꯁꯤꯅ ꯆꯥꯈ꯭ꯔꯦ꯫" ꯈꯝꯕꯅ ꯔꯥꯖꯀꯨꯃꯥꯔꯤꯕꯨ ꯀꯣꯅꯨꯡ ꯐꯥꯎꯕ ꯊꯤꯟꯕꯤꯔꯝꯃꯤ꯫ ꯀꯣꯅꯨꯡ ꯌꯧꯔꯗꯨꯅ ꯔꯥꯖꯀꯨꯃꯥꯔꯤ ꯇꯝꯐꯥ ꯁꯅꯥꯅ ꯃꯄꯥ ꯏꯕꯨꯡꯉꯣꯗ ꯋꯥꯔꯤ ꯄꯨꯝꯕ ꯇꯝꯂꯝꯃꯤ꯫ ꯃꯆꯥꯅꯨꯄꯤꯒꯤ ꯊꯋꯥꯏ ꯀꯟꯕꯤꯔꯛꯄꯒꯤ ꯍꯔꯥꯎꯕ ꯑꯣꯏꯅ ꯈꯝꯕꯕꯨ ꯃꯥꯒꯤ ꯑꯆꯥꯟꯕ ꯃꯅꯥꯏ ꯑꯣꯏꯍꯟꯈ꯭ꯔꯦ꯫ ꯄꯩꯁꯥ ꯈꯥꯎꯖꯥꯎ ꯑꯃꯁꯨ ꯄꯤꯈ꯭ꯔꯦ꯫ ꯑꯗꯨꯒ ꯅꯨꯃꯤꯠ ꯈꯨꯗꯤꯡꯒꯤ ꯀꯣꯅꯨꯡꯗ ꯂꯥꯛꯅꯕꯁꯨ ꯍꯥꯏꯔꯝꯃꯤ꯫ ꯈꯝꯕꯁꯨ ꯃꯌꯨꯝꯗ ꯍꯜꯂꯛꯇꯨꯅ ꯃꯃꯥꯗ ꯋꯥꯔꯤ ꯄꯨꯝꯕ ꯇꯝꯖꯔꯝꯃꯤ꯫ ꯋꯥꯗꯨ ꯇꯥꯕꯗ ꯃꯃꯥꯁꯨ ꯌꯥꯝꯅ ꯍꯔꯥꯎꯖꯔꯝꯃꯤ꯫ ꯈꯝꯕꯅ ꯅꯨꯃꯤꯠ ꯈꯨꯗꯤꯡꯒꯤ ꯀꯣꯅꯨꯡꯗ ꯂꯥꯛꯄꯗꯨ ꯎꯔꯒ ꯔꯥꯖꯀꯨꯃꯥꯔꯤꯅ ꯈꯝꯕꯕꯨ ꯑꯁꯨꯝ ꯅꯨꯡꯁꯤꯔꯛꯂꯝꯃꯤ꯫ ꯈꯝꯕꯅꯁꯨ ꯔꯥꯖꯀꯨꯃꯥꯔꯤꯕꯨ ꯌꯥꯝꯅ ꯅꯨꯡꯁꯤꯖꯔꯝꯃꯤ꯫ ꯅꯤꯡꯊꯧꯗꯨꯅ ꯈꯝꯕꯕꯨ ꯌꯥꯝꯅ ꯊꯥꯖꯕꯒꯤ ꯃꯔꯝꯅ ꯀꯣꯅꯨꯡꯒꯤ ꯊꯕꯛ ꯊꯧꯔꯝ ꯄꯨꯝꯕ ꯅꯤꯡꯊꯧꯅ ꯃꯉꯣꯟꯗ ꯌꯦꯡꯁꯤꯟꯍꯜꯂꯝꯃꯤ꯫ ꯑꯗꯨꯕꯨ ꯅꯤꯡꯊꯧ ꯑꯗꯨꯅ ꯃꯆꯥꯅꯨꯄꯤꯒ ꯈꯝꯕꯒ ꯅꯨꯡꯁꯤꯅꯩ ꯍꯥꯏꯕꯗꯤ ꯈꯪꯂꯝꯗꯦ꯫ ꯅꯣꯡꯃ ꯀꯣꯅꯨꯡ ꯑꯗꯨꯒꯤ ꯂꯩꯀꯣꯜꯗ ꯃꯆꯥꯅꯨꯄꯤꯒ ꯈꯝꯕꯒ ꯅꯛꯁꯤꯟꯅꯅ ꯐꯝꯗꯨꯅ ꯋꯥꯔꯤ ꯁꯥꯟꯅꯕꯗꯨ ꯅꯤꯡꯊꯧꯅ ꯎꯔꯝꯃꯤ꯫ ꯑꯗꯨꯕꯨ ꯀꯔꯤꯁꯨ ꯈꯟꯖꯤꯜꯂꯨꯗꯦ, ꯏꯆꯝ ꯆꯝꯅ ꯈꯜꯂꯤ꯫ ꯑꯗꯨꯕꯨ ꯃꯈꯣꯏ ꯑꯅꯤꯅ ꯇꯧꯔꯤꯕꯗꯨ ꯌꯥꯝꯅ ꯇꯣꯏꯅ ꯎꯕꯗꯒꯤ ꯑꯁꯦꯡꯕꯗꯨ ꯈꯪꯅꯤꯡꯗꯨꯅ ꯃꯆꯥꯅꯨꯄꯤꯕꯨ ꯌꯦꯡꯁꯤꯜꯂꯤꯕ ꯃꯤꯅꯥꯏ ꯅꯨꯄꯤ ꯑꯗꯨꯗ ꯈꯪꯗꯣꯛꯅꯕ ꯍꯥꯏꯔꯝꯃꯤ꯫ ꯑꯁꯦꯡꯕꯗꯨ ꯈꯪꯂꯕꯗ ꯅꯤꯡꯊꯧꯗꯨ ꯌꯥꯝꯅ ꯁꯥꯎꯅꯤꯡꯗꯨꯅ ꯃꯆꯥꯅꯨꯄꯤꯕꯨ ꯑꯇꯣꯞꯄ ꯂꯩꯕꯥꯛ ꯑꯃꯒꯤ ꯅꯤꯡꯊꯧꯗ ꯊꯥꯖꯈ꯭ꯔꯦ ꯍꯥꯏꯗꯨꯅ ꯈꯨꯡꯒꯪ ꯑꯗꯨꯒꯤ ꯃꯤꯄꯨꯝ ꯈꯨꯗꯤꯡꯗ ꯈꯪꯍꯜꯂꯝꯃꯤ꯫ ꯋꯥꯗꯨ ꯇꯥꯕꯗ ꯈꯝꯕꯁꯨ ꯌꯥꯝꯅ ꯅꯨꯡꯉꯥꯏꯔꯝꯗꯦ꯫ ꯔꯥꯖꯀꯨꯃꯥꯔꯤ ꯇꯝꯐꯥꯁꯨ ꯌꯥꯝꯅ ꯀꯞꯂꯝꯃꯤ꯫ ꯔꯥꯖꯀꯨꯃꯥꯔꯤꯅ ꯃꯍꯥꯛꯀꯤ ꯃꯤꯅꯥꯏꯗ ꯑꯁꯨꯝꯅ ꯍꯥꯏꯔꯝꯃꯤ, "ꯂꯨꯍꯣꯡꯕꯗꯨ ꯌꯥꯕ ꯉꯝꯂꯣꯏ ꯍꯥꯏꯅ ꯃꯄꯥꯕꯨꯡꯗ ꯇꯝꯕꯤꯌꯨ꯫" ꯃꯄꯥꯕꯨꯡ ꯅꯤꯡꯊꯧ ꯃꯆꯥꯅꯨꯄꯤꯒꯤ ꯋꯥꯗꯨ ꯇꯥꯕꯗ ꯌꯥꯝꯅ ꯁꯥꯎꯔꯝꯃꯤ꯫ ꯃꯥꯒꯤ ꯃꯥꯌꯣꯛꯇ ꯂꯦꯞꯄꯤ ꯍꯥꯏꯗꯨꯅ ꯈꯝꯕꯕꯨ ꯍꯥꯠꯇꯣꯛꯈ꯭ꯔꯒꯦ ꯈꯜꯂꯝꯃꯤ꯫ ꯈꯝꯕꯗꯨ ꯋꯥꯈꯜ ꯅꯨꯡꯉꯥꯏꯖꯗ꯭ꯔꯕꯁꯨ ꯍꯥꯟꯅꯒꯨꯝ ꯀꯣꯅꯨꯡꯗꯗꯤ ꯑꯗꯨꯃꯛ ꯂꯥꯛꯂꯝꯃꯤ꯫ ꯃꯥꯕꯨ ꯀꯔꯝꯅ ꯍꯥꯠꯁꯤꯒꯦ ꯍꯥꯏꯅ ꯅꯤꯡꯊꯧꯅ ꯈꯜꯂꯝꯃꯤ꯫ ꯅꯤꯡꯊꯧꯅ ꯃꯤꯅꯥꯏꯁꯤꯡꯗ ꯍꯥꯏꯔꯝꯃꯤ, "ꯍꯌꯦꯡꯗꯤ ꯎꯃꯪꯗ ꯁꯥꯗꯥꯟꯕ ꯆꯠꯀꯗꯕꯅꯤ꯫ ꯑꯗꯨꯅ ꯈꯝꯕꯗꯁꯨ ꯈꯪꯍꯜꯂꯨ꯫" ꯈꯝꯕꯅ ꯃꯌꯨꯝꯗ ꯍꯟꯈ꯭ꯔꯕ ꯇꯨꯡꯗ ꯅꯤꯡꯊꯧ ꯑꯗꯨꯅ ꯑꯇꯣꯞꯄ ꯃꯤꯅꯥꯏ ꯈꯔ ꯀꯧꯈꯠꯂꯝꯃꯤ꯫ ꯑꯗꯨꯒ ꯑꯁꯨꯝꯅ ꯍꯥꯏꯔꯝꯃꯤ, "ꯍꯌꯦꯡ ꯎꯃꯪꯗ ꯁꯥꯗꯥꯟꯕ ꯆꯠꯄꯗ ꯈꯝꯕꯕꯨ ꯀꯩꯅ ꯆꯥꯈ꯭ꯔꯦ ꯍꯥꯏꯖꯤꯟꯗꯨꯅ ꯃꯥꯕꯨ ꯍꯥꯠꯇꯣꯛꯂꯒ ꯊꯝꯂꯝꯒꯗꯕꯅꯤ꯫ ꯔꯥꯖꯀꯨꯃꯥꯔꯤ ꯀꯅꯥꯁꯨ ꯆꯪꯗꯕ ꯑꯔꯣꯟꯕ ꯀꯥ ꯑꯃꯗ ꯊꯝꯕꯅꯤꯅ." ꯅꯤꯡꯊꯧ ꯑꯗꯨꯅ ꯁꯤꯜꯂꯤꯕꯁꯤꯡꯗꯨ ꯑꯃꯠꯇ ꯈꯪꯂꯝꯗꯦ꯫ ꯃꯊꯪꯒꯤ ꯅꯨꯃꯤꯠꯇ ꯁꯥꯗꯥꯟꯕ ꯆꯠꯀꯗꯕ ꯃꯤꯑꯣꯏꯁꯤꯡ ꯑꯗꯨ ꯀꯣꯅꯨꯡꯗ ꯌꯧꯔꯛꯂꯝꯃꯤ꯫ ꯃꯈꯣꯏ ꯆꯠꯀꯗꯕꯒꯤ ꯁꯦꯝ ꯁꯥꯕ ꯂꯣꯏꯔꯗꯨꯅ ꯎꯃꯪꯗ ꯂꯥꯛꯂꯝꯃꯤ꯫ ꯔꯥꯖꯀꯨꯃꯥꯔꯤꯗꯤ ꯃꯄꯥꯕꯨꯡꯕꯨ ꯋꯥꯔꯧꯗꯨꯅ ꯀꯔꯤꯒꯨꯝꯕꯤ ꯑꯃꯠꯇ ꯆꯥꯎꯊꯛꯎ ꯍꯥꯏꯕ ꯌꯥꯔꯝꯗꯦ꯫ ꯁꯥꯗꯥꯟꯕ ꯂꯥꯛꯂꯤꯕ ꯃꯈꯣꯏꯁꯨ ꯎꯃꯪ ꯌꯧꯔꯗꯨꯅ ꯁꯥ ꯊꯤꯕ ꯍꯧꯔꯛꯏ꯫ ꯃꯈꯣꯏꯁꯤꯡꯅ ꯈꯝꯕꯕꯨ ꯍꯥꯠꯅꯕ ꯇꯟꯖꯥ ꯌꯦꯡꯂꯝꯃꯤ꯫ ꯁꯥ ꯈꯔ ꯐꯥꯔꯕ ꯃꯇꯨꯡꯗ ꯏꯈꯪ ꯈꯪꯍꯧꯗꯅ ꯀꯩ ꯑꯃꯅ ꯆꯣꯡꯁꯤꯜꯂꯛꯇꯨꯅ ꯃꯈꯣꯏꯕꯨ ꯆꯥꯅꯕ ꯇꯧꯔꯛꯄꯗ
Khambana kai adubu hatlami. Khambana kai adu hatuna makhoigi mathwai kanbibadagi Khambabu hatkadabagi lakliba makhoising aduna Khambada asumna hairammi. Ining thauna nangbu hatuktuna thamlammu hairakpani. Adubu nangna aikhoigi thawai kanbirabanina karamna aikhoina nangbu hatkani. Nang umang asida lotuna lehoro amuk hanna tholakanu. Natrabadi ining thauna nangbu soidana hatkragani. Khambasu makhoina hairiba wafam adu yarammi. Atai sadanba satluba makhoising adu konungda halaklami. Konung yoraklaga ningthauda pawa sumna tamlami. Khambadu hatoklaga kaida pijaramle. Wafam adu tabada magi ningba thungle khanduna ningthau adu yamna haraurami. Adubu somdana Rajkumari tampha wadu tabada wanthakirami. Machanupigi manakta sanglakpada tauramliba mataudu ubada ningthau adu yamna nungairamde. Machanupibu themjinjarami aduga asumna hairai. Ichadi atopa leibaki ningthau amada thajakhrabani. Ichana maharani oiduna nungaina leiraga ipasu nungaigadawribani. Mapa ningthauna hairakliba wado Rajkumari di yaninglamde. Aduga Khambabu kaina saramgani haibasu thajaramde. Asum sada thaktabana Rajkumari do masa yamna soksilakhi. Machanupigi mataudu ubada ningthaudu tawpham khanglamde. Ningthau aduna asumna khalammi. Ngammi haiduna mara leitaba mibu hatpasibu. Ningthau ama oibada matik saribra. Aihaksu nongma isorna dandi soidana pirakhigani. Khambasu Rajkumari tamphana sada thaktana lei haibadu tarammi. Thenglaba ahing amada Khambado konungda Rajkumari bu unnaba laklami. Mahakna lakpa matam maduda konungi thongakpa singadu loina tumna khirami. Khambana tuminna sanglakpaduda Machagi wakhanna tumba yadraba ningthau aduna urammi. Sanglak iba midudi masakti uramde. Mahakna minai singda nupado pusilaknaba hairammi. Minai sing aduna pusilakliba nupado Khamba oiramle. Matam maduda Khambagi mabukningda asumna khalammi. Ngasidi aigi aroiba matam oiredana. Khamba lakle tabada Rajkumari sumagi minai nubisingna samduna putholaklammi. Upai leitraba ningthau ado Machagidamak amadi mana lankre khangladuna Machanupibu Khambaga luhongbirami. Aduga Khambada ningthaugi pham hapiduna nungaina pankhi.